ꯏꯪꯂꯥꯏꯅ ꯂꯣꯏꯁꯤꯟꯗꯨꯅ ꯊꯣꯛꯂꯛꯀꯦ ꯇꯧꯕꯗꯨꯗ ꯃꯥꯒꯤ ꯅꯨꯄꯤ ꯑꯍꯜꯗꯨꯅ ꯏꯟꯅꯔꯛꯇꯨꯅ ꯍꯪꯂꯛꯏ, "ꯃꯣꯏꯕꯥ, ꯏꯕꯨꯡꯉꯣꯗꯨꯕꯨ ꯉꯔꯥꯡꯗꯒꯤ ꯌꯨꯝꯗ ꯂꯥꯛꯇ꯭ꯔꯤꯁꯤꯕꯨ? ꯑꯩꯅ ꯐꯣꯟ ꯇꯧꯕꯗꯁꯨ ꯃꯥꯒꯤꯗꯨ ꯆꯠꯇꯦ꯫ ꯀꯃꯥꯏꯅ ꯇꯧꯔꯤꯅꯣ? ꯃꯣꯏꯕꯥꯅ ꯊꯕꯛꯀ ꯊꯥꯈꯤꯕ ꯂꯩꯕ꯭ꯔꯣ?" ꯁꯤꯒꯤ ꯋꯥꯍꯪꯁꯤꯁꯨ ꯍꯪꯂꯛꯀꯅꯤ ꯍꯥꯏꯕ ꯈꯪꯂꯕꯅꯤ꯫ ꯈꯨꯝꯐꯝ ꯈꯪꯗ꯭ꯔꯗꯨꯅ ꯉꯥꯏꯍꯥꯛ ꯍꯨꯠ ꯍꯥꯠ ꯂꯩꯔꯝꯂꯒ ꯆꯤꯡꯂꯥꯏꯅ ꯁꯝꯖꯤꯟꯗꯨꯅ ꯈꯨꯝꯂꯛꯏ, "ꯀꯣꯟꯅ ꯉꯥꯡꯅꯔꯁꯤ, ꯑꯩ ꯊꯕꯛ ꯑꯃꯈꯛꯇ ꯍꯥꯏꯗꯣꯛꯂꯨꯈꯤꯒꯦ꯫" "ꯀꯔꯤꯅꯣ, ꯅꯨꯡꯗꯥꯡꯁꯤꯗ ꯀꯔꯤ ꯊꯕꯛꯅꯣ ꯍꯥꯏꯔꯤꯁꯤꯕꯣ?" "ꯃꯔꯨ ꯑꯣꯏꯕꯅꯤ, ꯌꯥꯝ ꯍꯪꯂꯅꯨ, ꯑꯩ ꯃꯊꯥ ꯌꯥꯝ ꯁꯥꯏ, ꯍꯜꯂꯛꯑꯒ ꯉꯥꯡꯅꯁꯤ꯫" ꯇꯥꯟꯖꯥꯗꯨꯗ ꯑꯇꯣꯟꯕꯤꯗꯨꯅ ꯑꯃꯨꯛ ꯆꯣꯡꯊꯣꯔꯛꯂꯦ꯫ "ꯀꯗꯥꯏꯗ ꯆꯠꯄꯤꯗꯣꯏꯅꯣ ꯇꯧꯔꯤꯗꯨꯕꯣ? ꯆꯥꯛ ꯏꯁꯤꯡ ꯂꯣꯏꯅ ꯂꯣꯏꯁꯤꯟꯗꯨꯅ ꯆꯥꯔꯁꯦ ꯍꯥꯏꯒꯦ ꯇꯧꯔꯒ꯫" "ꯑꯩ ꯊꯕꯛ ꯂꯩ, ꯅꯣꯏ ꯆꯥꯔꯣ, ꯑꯩ ꯀꯣꯟꯅ ꯆꯥꯔꯒꯦ꯫" ꯁꯤꯈꯛ ꯍꯥꯏꯔꯝꯂꯒ ꯆꯤꯡꯂꯥꯏ ꯊꯣꯛꯈ꯭ꯔꯦ꯫ ꯑꯇꯣꯟꯕꯤꯗꯨꯅ ꯑꯍꯜꯗꯨꯗ ꯃꯆꯨꯞ ꯄꯩꯔꯒ ꯀꯣꯆꯤ ꯀꯣꯠꯇꯨꯅ ꯉꯥꯡꯂꯛꯂꯦ꯫ "ꯃꯥꯏ ꯃꯤꯠꯁꯤꯗ ꯀꯔꯤ ꯀꯔꯤꯅꯣ ꯈꯔ ꯌꯦꯛꯁꯤꯜꯂꯒ ꯅꯨꯄꯥꯕꯨ ꯁꯨꯔꯨ ꯁꯨꯔꯨ ꯅꯩꯅꯤꯅ ꯅꯩꯔꯤꯁꯤꯕꯨ ꯑꯉꯛꯄꯅꯤꯀꯣ꯫ ꯑꯍꯤꯡꯅꯤꯁꯨ ꯈꯪꯗꯦ, ꯑꯃꯅꯤꯁꯨ ꯈꯪꯗꯦ, ꯕꯦꯔꯥꯅꯤ꯫" "ꯀꯅꯥꯗꯅꯣ ꯅꯪꯅ ꯉꯥꯡꯉꯤꯗꯣ, ꯍꯅꯨꯕꯤ ꯅꯍꯥ ꯁꯥꯕꯤ? ꯑꯁꯤ ꯑꯩꯅ ꯊꯥꯈꯤꯕ꯭ꯔꯣ? ꯃꯇꯣꯝꯇ ꯆꯠꯆꯈꯤꯕꯅꯤ꯫ ꯑꯩꯁꯨ ꯀꯗꯥꯏꯗ ꯆꯠꯇꯧꯔꯤꯕꯅꯣ ꯍꯥꯏꯗꯅ ꯍꯪꯕ ꯊꯣꯛꯂꯛꯂꯤꯕꯅꯤ꯫ ꯅꯊꯧꯗꯤ ꯂꯩꯇ꯭ꯔꯕꯅꯤꯅ ꯈꯠꯅꯕ ꯀꯗꯥꯏꯗ ꯍꯧꯁꯤꯒꯦꯅ ꯀꯣꯏꯊꯤ ꯊꯤꯕꯗꯣ ꯇꯧꯔꯛꯑꯅꯨ꯫ ꯏꯀꯥꯏꯕꯁꯨ ꯈꯪꯗꯦ ꯅꯨꯡꯗꯥꯡꯁꯤꯗ꯫ ꯑꯣꯟꯁꯤꯟꯅꯕ ꯇꯜꯂꯤ꯫" ꯁꯤ ꯍꯥꯏꯔꯝꯂꯒ ꯌꯥꯝ ꯊꯨꯅ ꯑꯗꯨꯝ ꯆꯪꯈ꯭ꯔꯦ꯫ ꯑꯇꯣꯟꯕꯤꯗꯣ ꯈꯨꯝꯕꯁꯨ ꯅꯪꯍꯧꯗ ꯄ꯭ꯔꯣꯛ ꯄ꯭ꯔꯣꯛ ꯆꯥꯛꯂꯒ ꯁꯣꯜꯂꯛꯏ꯫ "ꯅꯪꯅ ꯃꯨꯠꯄꯗꯨꯅꯤ ꯑꯩꯅ ꯌꯦꯡꯗꯣꯏꯁꯤ꯫ ꯅꯆꯥ ꯐꯪꯉꯤ ꯑꯅꯤꯃꯛ ꯑꯃꯠꯇ ꯖꯨꯒꯣꯠ ꯆꯥꯗꯦ꯫ ꯅꯨꯄꯥꯗꯨꯁꯨ ꯁꯣꯏꯅꯥꯏꯔꯦ꯫ ꯅꯨꯄꯤꯗꯨꯁꯨ ꯀꯔꯤ ꯐꯤꯕꯝꯗ ꯅꯨꯄꯥꯗꯨꯅ ꯊꯝꯂꯝꯗꯣꯏꯅꯣ ꯈꯪꯗꯦ꯫ ꯅꯨꯡꯉꯥꯏꯗꯣꯔꯕꯅꯤ ꯅꯪ ꯑꯃ꯫" ꯑꯇꯣꯟꯕꯤꯗꯨꯁꯨ ꯏꯃꯨꯡꯗ ꯉꯨꯔꯨꯡ ꯉꯨꯔꯨꯡ ꯉꯪꯂꯒ ꯆꯪꯈ꯭ꯔꯦ꯫ ꯆꯤꯡꯂꯥꯏꯗꯣ ꯑꯁꯤꯕꯒꯤ ꯂꯩꯐꯝꯗꯨꯗ ꯌꯧꯔꯛꯂꯦ꯫ ꯂꯣꯏ ꯂꯣꯟꯁꯤꯜꯂꯒ ꯂꯩꯔꯝꯕꯗꯨꯗ ꯐꯣꯟ ꯇꯧꯏ꯫ ꯑꯍꯨꯝ ꯃꯔꯤꯔꯛ ꯇꯧꯏ꯫ ꯐꯣꯟꯗꯨꯗꯤ ꯄꯥꯏꯈꯠꯂꯛꯇ꯭ꯔꯦ꯫ ꯑꯗꯨꯕꯨ ꯒꯦꯠ ꯆꯥꯎꯗꯣ ꯍꯥꯡꯂꯛꯏ꯫ ꯆꯤꯡꯂꯥꯏꯁꯨ ꯍꯥꯡꯂꯛꯂꯤꯕ ꯒꯦꯠꯇꯨꯗ ꯌꯦꯡꯂꯛꯏ꯫ ꯑꯁꯤꯕꯗꯨ ꯊꯣꯛꯂꯛꯇꯨꯅ ꯑꯅꯤꯗꯣ ꯃꯥꯏ ꯃꯥꯏ ꯑꯣꯟꯁꯤꯟꯅꯗꯨꯅ ꯂꯦꯞꯂꯔꯦ꯫ ꯆꯤꯡꯂꯥꯏꯅ, "ꯑꯩꯒꯤ ꯏꯆꯥꯅꯨꯄꯥꯗꯣ ꯉꯔꯥꯡꯗꯒꯤ ꯃꯔꯤ ꯃꯈꯣꯡ ꯑꯃꯠꯇ ꯈꯪꯕ ꯉꯝꯈꯤꯗ꯭ꯔꯦ꯫ ꯃꯆꯟꯅꯨꯄꯤꯗꯨ ꯅꯨꯄꯥ ꯃꯌꯨꯝꯗ ꯊꯤꯜꯂꯝꯂꯕ ꯃꯇꯨꯡ ꯃꯥꯒ ꯃꯪꯒꯤꯒ ꯃꯈꯣꯏ ꯑꯅꯤꯃꯛ ꯃꯥꯡꯈ꯭ꯔꯦ꯫ ꯐꯣꯟꯁꯨ ꯑꯃꯠꯇ ꯆꯠꯈꯤꯗ꯭ꯔꯦ꯫ ꯀꯃꯥꯏꯅ ꯇꯧꯕꯖꯥꯠꯅꯣꯅ ꯑꯩ ꯅꯉꯣꯟꯗ ꯇꯥꯟꯅꯕ ꯂꯥꯛꯂꯤꯕꯅꯤ꯫" ꯑꯁꯤꯕꯁꯨ ꯄꯥꯎꯗꯨ ꯇꯥꯕꯗ ꯉꯥꯏꯍꯥꯛ ꯈꯟꯖꯥꯟꯅꯔꯒ ꯍꯥꯏꯔꯛꯏ, "ꯃꯔꯨꯞ ꯃꯄꯥꯡꯒ ꯄꯨꯟꯕ ꯈꯣꯠꯄ ꯇꯧꯗ꯭ꯔꯣ? ꯇꯧꯔꯁꯨ ꯁꯨꯃꯥꯏꯅ ꯐꯣꯟ ꯄꯨꯡ 24ꯗꯤ ꯑꯣꯐ ꯊꯝꯂꯣꯏ꯫ ꯑꯩ ꯄꯨꯂꯤꯁꯇ ꯆꯠꯂꯒꯦ ꯈꯜꯂꯤ꯫" "ꯑꯗꯨꯗꯤ ꯅꯪꯒꯤ ꯄ꯭ꯔꯣꯕ꯭ꯂꯦꯝꯅꯤ ꯀꯨꯕꯣꯛ, ꯑꯩꯅ ꯌꯥꯎꯅꯤꯡꯉꯥꯏ ꯑꯣꯏꯗꯦ꯫ ꯄꯨꯡ 24 ꯐꯥꯔꯗꯤ ꯆꯠꯂꯁꯨ ꯌꯥꯔꯦ ꯀꯩꯅꯣ꯫" ꯆꯤꯡꯂꯥꯏꯗꯣ ꯉꯥꯏꯍꯥꯛ ꯃꯨꯟꯅ ꯇꯨꯃꯤꯟꯅ ꯈꯜꯂꯕ ꯃꯇꯨꯡꯗ ꯑꯁꯤꯕꯗ ꯂꯀꯛ ꯇꯧꯅ ꯍꯪꯂꯛꯏ, "ꯅꯪꯅꯗꯤ ꯀꯩꯁꯨ ꯇꯧꯗꯦꯀꯣ?" ꯋꯥꯍꯪꯗꯨꯗ ꯑꯁꯤꯕꯗꯨ ꯆꯤꯡꯂꯥꯏꯗ ꯅꯣꯛꯁꯤꯜꯂꯛꯏ꯫ ꯑꯗꯨꯗꯒꯤ ꯅꯣꯛꯄꯗꯣ ꯑꯃꯨꯛ ꯇꯣꯛꯂꯒ ꯌꯥꯝ ꯍꯥꯎꯇꯅ ꯍꯥꯏꯔꯛꯏ, "ꯑꯩꯗꯤ ꯅꯣꯏꯒꯨꯝꯕ ꯇꯨꯃꯤꯠ ꯀꯥꯡꯒ ꯂꯝꯕꯥ ꯇꯧꯒꯦꯅ ꯂꯥꯛꯄꯁꯨ ꯅꯠꯇꯅ꯫ ꯅꯪꯒꯤ ꯅꯆꯥꯅꯨꯄꯥ ꯀꯣꯛ ꯌꯥꯎꯗꯕꯗꯨꯒ ꯀꯔꯤꯒꯤ ꯑꯣꯟꯁꯤꯟꯅꯗꯣꯏꯕ? ꯍꯣꯏ, ꯃꯥꯅ ꯅꯆꯥꯅꯨꯄꯤꯗꯨꯗ ꯑꯩꯅ ꯄꯥꯝꯗꯕ ꯊꯕꯛ ꯇꯧꯒꯦ ꯈꯜꯂꯝꯕ ꯇꯥꯔꯕꯗꯤ ꯃꯥꯕꯨꯁꯨ ꯑꯩꯅ ꯊꯨꯞꯆꯤꯟꯒꯅꯤ꯫ ꯇꯧꯕꯇꯕꯨ ꯅꯆꯥꯅꯨꯄꯤꯗꯣ ꯃꯥꯅ ꯃꯐꯝ ꯆꯥꯅ ꯊꯝꯂꯨꯔꯕꯅꯤꯅ ꯑꯩꯅ ꯃꯥꯒ ꯑꯣꯟꯁꯤꯟꯅꯅꯤꯡꯉꯥꯏ ꯃꯔꯝ ꯂꯩꯇꯦ꯫ ꯌꯨꯝꯐꯝ ꯌꯥꯎꯗꯕ ꯋꯥ ꯁ꯭ꯋꯥꯏꯁꯤꯗ ꯉꯥꯡꯂꯒ ꯂꯩꯗꯧ ꯁꯔꯨꯛ, ꯆꯠꯂꯣ, ꯅꯆꯥꯅꯨꯄꯥꯗꯣ ꯊꯤꯔꯨꯆꯣ꯫ ꯄꯨꯂꯤꯁꯇ ꯄꯥꯎ ꯄꯤꯅꯤ ꯍꯥꯏꯗꯨ ꯄꯤꯔꯨꯆꯣ꯫ ꯃꯇꯝ ꯀꯨꯏꯊꯈ꯭ꯔꯒ ꯅꯆꯥꯗꯣ ꯖꯨꯒꯣꯠ ꯆꯥꯅ ꯐꯪꯗ꯭ꯔꯗꯤ ꯅꯪꯁꯨ ꯅꯨꯡꯉꯥꯏꯔꯣꯏ꯫" ꯁꯤ ꯃꯌꯥꯝꯁꯤꯒꯤ ꯃꯔꯛꯁꯤꯗ ꯔꯥꯖꯦꯟꯒꯤ ꯌꯨꯝꯗꯅ ꯑꯇꯣꯞꯄ ꯂꯥꯟꯖꯥꯎ ꯑꯃꯅꯤ ꯍꯧꯖꯤꯛ ꯊꯣꯛꯂꯤꯕꯁꯦ꯫ ꯀꯦꯔꯣꯂꯤꯟꯗꯣ ꯉꯁꯤꯗꯤ ꯃꯃꯥꯒ ꯃꯅꯥꯎꯅꯨꯄꯤꯒ ꯃꯈꯣꯏ ꯑꯍꯨꯝꯗꯪ ꯂꯩꯔꯛꯏ꯫ ꯅꯨꯄꯥꯁꯤꯡꯗꯣ ꯃꯄꯥꯟꯗ ꯂꯣꯏꯅ ꯂꯩꯍꯟꯈ꯭ꯔꯦ꯫ ꯃꯧꯄꯥ ꯅꯨꯄꯥꯗꯨꯗꯤ ꯃꯩ ꯍꯧꯔꯕꯅꯤ꯫ ꯅꯍꯥꯟ ꯃꯈꯩ ꯋꯥ ꯉꯥꯡꯗ꯭ꯔꯕꯁꯨ ꯉꯁꯤꯗꯤ ꯃꯍꯥꯛ ꯂꯩꯕ ꯌꯥꯗ꯭ꯔꯗꯨꯅ ꯃꯆꯦꯕꯨ ꯊꯤꯅ ꯊꯤꯅ ꯉꯥꯡꯂꯛꯄꯅꯤ꯫ ꯀꯦꯔꯣꯂꯤꯟꯁꯨ ꯈꯨꯝꯂꯒ ꯈꯠꯅꯔꯛꯏ꯫ ꯑꯗꯨꯗꯒꯤꯅꯤ ꯃꯃꯥꯅ ꯃꯅꯥꯎꯅꯨꯄꯤꯒꯅ ꯃꯥꯕꯨ ꯀꯥ ꯃꯅꯨꯡꯗ ꯊꯣꯡ ꯂꯣꯟꯁꯤꯟꯗꯨꯅ ꯋꯥꯔꯤ ꯁꯥꯟꯅꯅꯕ ꯍꯣꯠꯅꯔꯛꯂꯤꯕꯁꯦ꯫ ꯃꯃꯥꯅ ꯁꯥꯎꯅꯤꯡꯕ ꯍꯧꯔꯛꯂꯦ꯫ "ꯉꯁꯤ ꯐꯥꯎꯕꯁꯦ ꯅꯪꯅ ꯇꯧꯕꯗ ꯑꯩ ꯋꯥ ꯉꯥꯡꯗꯕꯅꯤ꯫ ꯉꯥꯡꯂꯕꯁꯨ ꯅꯄꯥꯁꯤꯅ ꯀꯟꯈꯠꯂꯒ ꯅꯪꯅ ꯎꯁꯤꯠꯇꯦ꯫ ꯍꯧꯖꯤꯛꯇꯤ ꯅꯪ ꯄꯨꯡꯂꯣꯏ ꯂꯣꯏꯔꯦ꯫ ꯑꯩꯅ ꯍꯥꯏꯕ ꯏꯟꯗꯕ, ꯃꯃꯥꯅ ꯍꯥꯏꯕ ꯏꯟꯗꯕ ꯃꯆꯥꯁꯦ ꯀꯔꯤꯗꯁꯨ ꯆꯟꯅꯐꯝ ꯂꯩꯇꯕꯅꯤ꯫ ꯍꯧꯖꯤꯛꯇꯤ ꯅꯪ ꯑꯩꯅ ꯍꯥꯏꯕ ꯌꯥꯒꯗꯕꯅꯤ꯫ ꯌꯥꯗ꯭ꯔꯦꯗꯅ ꯑꯩꯁꯨ ꯅꯝꯐꯨ ꯇꯧꯒꯅꯤ꯫ ꯅꯪꯅ ꯅꯥꯎ ꯄꯨꯔꯤꯕ ꯑꯉꯥꯡꯗꯣ ꯃꯗꯨꯒꯤ ꯃꯄꯥꯗ ꯅꯪ ꯂꯩꯒꯦ ꯍꯥꯏꯕ꯭ꯔꯥ? ꯅꯠꯇ꯭ꯔꯒꯅ ꯑꯩꯅ ꯄꯤꯕ ꯅꯨꯄꯥꯗ ꯅꯪꯅ ꯌꯨꯝ ꯄꯥꯟꯒꯦ ꯍꯥꯏꯕ꯭ꯔꯥ ꯑꯃ ꯇꯧ꯫" "ꯀꯅꯥꯒꯤ ꯅꯨꯄꯥꯅꯣ ꯍꯥꯏꯁꯤꯕꯣ? ꯀꯅꯥꯅ ꯂꯧꯗꯣꯔꯤꯒꯦ ꯁꯤꯒꯤ ꯐꯤꯕꯝꯁꯤꯗ? ꯑꯉꯥꯡꯁꯤ ꯃꯥꯡꯍꯟꯈ꯭ꯔꯁꯤ꯫" "ꯍꯥꯏ, ꯑꯉꯥꯡ ꯃꯥꯡꯍꯟꯕ ꯌꯥꯔꯣꯏ꯫ ꯅꯪ ꯑꯗꯨ ꯑꯃꯨꯛ ꯃꯥꯡꯍꯟꯈ꯭ꯔꯒ ꯀꯔꯤ ꯀꯔꯝꯕ ꯅꯅꯤꯡ ꯑꯃꯨꯛ ꯇꯧꯒꯦ ꯈꯜꯂꯤꯕꯅꯣ? ꯀꯔꯤ ꯃꯤꯡꯊꯣꯜ ꯐꯪꯂꯒ ꯍꯤꯡꯒꯦ ꯈꯜꯂꯤꯕꯅꯣ ꯅꯪ? ꯍꯥ? ꯂꯩ, ꯅꯨꯄꯥ ꯑꯃ, ꯅꯨꯄꯤ ꯂꯩꯈꯤꯗ꯭ꯔꯦ, ꯃꯆꯥ ꯑꯃ ꯂꯩ꯫ ꯅꯪꯕꯨ ꯃꯥꯅ ꯑꯗꯨꯝ ꯂꯧꯁꯤꯟꯒꯅꯤ꯫" "ꯀꯔꯤꯕ? ꯃꯆꯥ ꯂꯩꯕ ꯅꯨꯄꯥ? ꯑꯩꯕꯨ ꯑꯗꯨꯒꯨꯝꯕ ꯃꯊꯣꯡ ꯃꯔꯝ ꯈꯪꯗꯕ ꯅꯨꯄꯥꯗ ꯂꯩꯍꯜꯂꯒ ꯅꯪꯒꯤ ꯄꯦꯟꯗꯣꯏꯁꯦ ꯀꯩꯅꯣ, ꯏꯃꯥ?" "ꯑꯩ ꯇꯥꯅꯤꯡꯗꯦ, ꯇꯥꯅꯤꯡꯗꯦꯀꯣ꯫ ꯅꯄꯨꯟꯁꯤꯗꯨꯗ ꯈ꯭ꯋꯥꯏꯗꯒꯤ ꯐꯕ ꯅꯨꯄꯥ ꯑꯃꯗ ꯅꯪ ꯅꯄꯥꯒ ꯑꯩꯒꯅ ꯄꯤꯕꯅꯤ꯫ ꯅꯪ ꯅꯁꯥꯅ ꯅꯁꯥꯕꯨ ꯃꯥꯡꯍꯟꯕꯅꯤ, ꯈꯪꯉꯕ? ꯍꯧꯖꯤꯛꯇꯤ ꯑꯐꯪꯕꯗ ꯂꯩꯕ ꯇꯥꯕꯅꯤ꯫ ꯅꯠꯇ꯭ꯔꯕꯗꯤ ꯅꯪ ꯃꯤꯌꯥꯝꯁꯤꯅ ꯁꯥꯟꯅꯄꯣꯠ ꯑꯣꯏꯅ ꯁꯥꯟꯅꯔꯅꯤ, ꯈꯪꯉꯕ꯭ꯔꯥ?" "ꯅꯋꯥ ꯂꯧꯗꯦ, ꯑꯩꯒꯤ ꯄꯨꯟꯁꯤꯅꯤ, ꯑꯩꯒꯤ ꯑꯄꯥꯝꯕ ꯇꯧꯅꯤ, ꯅꯣꯏꯅ ꯅꯈꯨꯠ ꯊꯤꯡꯖꯤꯟꯕ ꯌꯥꯔꯣꯏ꯫" "ꯀꯔꯤ? ꯃꯁꯤ, ꯃꯁꯤ!" ꯍꯥꯏꯔꯒ ꯉꯁꯤꯗꯤ ꯀꯦꯔꯣꯂꯤꯟꯗꯣ ꯃꯃꯥꯅ ꯐꯨꯊꯔꯛꯂꯦ꯫ ꯃꯁꯝꯒꯗꯣ ꯃꯃꯥꯅ ꯂꯣꯏꯅ ꯐꯣꯏꯗꯠꯂꯛꯂꯦ꯫ ꯄꯦꯟꯗꯕꯅ ꯍꯦꯟꯃꯜꯂꯛꯇꯨꯅ ꯃꯍꯥꯛ ꯀꯦꯔꯣꯂꯤꯟꯁꯤ ꯃꯆꯥꯅꯤ ꯍꯥꯏꯕ ꯀꯥꯎꯈꯩ ꯐꯨꯊꯔꯛꯂꯦ꯫ ꯀꯦꯔꯣꯂꯤꯟꯅ ꯃꯈꯨꯠ ꯍꯟꯒꯦ ꯇꯧꯕꯗ ꯃꯅꯥꯎꯅꯨꯄꯤꯗꯨꯅ ꯈꯥꯝꯗꯣꯔꯛꯏ꯫ "ꯑꯁ, ꯌꯥꯔꯦꯕ ꯅꯣꯏꯅꯤꯕꯣ, ꯇꯣꯛꯑꯁꯦ꯫ ꯏꯆꯦ, ꯍꯥꯏꯁꯨ ꯍꯥꯏꯕꯅꯤ, ꯏꯆꯦꯁꯨ ꯍꯦꯟꯃꯜꯂꯕꯅꯤ꯫ ꯏꯃꯥꯒꯤ ꯋꯥ ꯂꯩꯔꯤ, ꯑꯩꯈꯣꯏ ꯃꯄꯥꯟ ꯊꯣꯛꯇꯨꯅ ꯆꯠꯄ ꯉꯝꯗ꯭ꯔꯕꯅꯤ꯫ ꯏꯃꯥꯡꯗ ꯉꯥꯡꯅꯕ ꯉꯝꯗ꯭ꯔꯁꯨꯅꯦ, ꯇꯨꯡꯗ ꯉꯥꯡꯅꯕꯒꯤ ꯃꯃꯤ ꯑꯗꯨꯝ ꯇꯥꯔꯤꯕꯅꯤ꯫ ꯃꯤꯠꯌꯦꯡ ꯅꯥꯌꯦꯡꯗ ꯑꯗꯨꯝ ꯈꯪꯉꯤ꯫ ꯃꯗꯨ ꯃꯌꯥꯝꯗꯨ ꯎꯔꯒ ꯈꯣꯏꯗꯧꯁꯨ ꯌꯥꯝꯅ ꯁꯥꯎꯅꯤꯡꯉꯤ꯫ ꯑꯩ ꯀꯅꯥꯅ ꯂꯧꯕꯤꯗꯣꯔꯤꯒꯦ? ꯅꯅꯥꯎꯁꯤꯅ ꯀꯅꯥꯅ ꯂꯩꯕꯤꯔꯛꯇꯣꯔꯤꯒꯦ? ꯑꯁꯤꯒꯨꯝꯕ ꯏꯃꯨꯡꯗ ꯀꯅꯥꯅ ꯃꯆꯥ ꯅꯤꯉꯣꯜ ꯄꯤꯅꯤꯡꯗꯣꯏꯅꯣ? ꯑꯁꯤꯒꯨꯝꯕ ꯏꯃꯨꯡꯒꯤ ꯅꯤꯉꯣꯜ ꯑꯃ ꯀꯅꯥꯅ ꯃꯃꯧ ꯑꯣꯏꯅꯤꯡꯗꯣꯏꯅꯣ? ꯃꯆꯦ ꯖꯨꯠ ꯇꯥꯗꯕꯅꯤꯅ ꯃꯅꯥꯎꯁꯤꯡꯁꯤꯁꯨ ꯆꯞ ꯃꯥꯟꯅꯔꯝꯒꯅꯤ ꯍꯥꯏꯅꯗꯣꯔꯤꯕꯅꯤ꯫ ꯑꯩꯈꯣꯏꯒꯤꯁꯨ ꯈꯔ ꯈꯜꯂꯨ ꯀꯩꯗꯧꯒꯦ? ꯏꯆꯦꯒꯤ ꯂꯥꯏꯐꯅ ꯁꯦꯇꯜ ꯇꯧꯈꯤꯕꯗ ꯑꯩꯈꯣꯏ ꯂꯣꯏꯅꯃꯛ ꯁꯦꯇꯜ ꯇꯧꯗꯣꯏꯅꯤ꯫ ꯑꯗꯨ ꯅꯠꯇ꯭ꯔꯒꯅ ꯅꯨꯄꯥ ꯅꯍꯥ ꯑꯃꯠꯇ ꯂꯣꯏꯅꯗꯅ ꯌꯥꯝ ꯂꯦꯝꯅ ꯌꯨꯝꯁꯤꯗ ꯏꯪꯅ ꯂꯩꯔꯣ꯫ ꯑꯗꯨꯁꯨ ꯏꯆꯦꯅ ꯌꯥꯅꯤꯡꯗꯦ꯫ ꯀꯔꯤꯅꯣ ꯍꯥꯏꯕꯅꯤꯗ ꯇꯧꯔꯤꯁꯦ ꯏꯃꯨꯡꯁꯤꯗ?" ꯃꯌꯥꯝ ꯆꯪꯗꯨꯅ ꯉꯥꯡꯁꯤꯜꯂꯛꯄꯗꯨꯗꯗꯤ ꯀꯦꯔꯣꯂꯤꯟꯗꯣ ꯀꯞꯊꯣꯔꯛꯂꯦ꯫ ꯃꯈꯣꯡ ꯃꯈꯨꯠꯀꯗꯣ ꯊꯤꯟꯈꯩ ꯀꯞꯂꯛꯂꯦ꯫ "ꯅꯣꯏ ꯂꯣꯏꯅꯃꯛꯅ ꯑꯩꯕꯨ ꯑꯣꯠ ꯅꯩꯔꯕ ꯅꯠꯇ꯭ꯔꯣ? ꯐꯩ, ꯅꯣꯏ ꯂꯣꯏꯅꯃꯛꯅ ꯑꯩꯅ ꯉꯁꯤꯗꯒꯤ ꯃꯔꯤ ꯇꯠꯅꯔꯕꯅꯤ꯫ ꯌꯨꯝꯁꯤꯗꯒꯤ ꯑꯩ ꯂꯧꯐꯝ ꯊꯣꯛꯄ ꯂꯧꯅꯤ, ꯑꯗꯨꯒ ꯑꯩ ꯆꯠꯈꯤꯅꯤ꯫ ꯅꯣꯏꯒ ꯑꯩꯒ ꯑꯃꯨꯛ ꯍꯟꯅ ꯁꯤꯔ ꯐꯥꯎꯅꯦ ꯆꯪꯅꯒꯗꯕꯒꯤ ꯐꯤꯕꯝꯗ ꯂꯩꯅꯅꯤ ꯍꯥꯏꯔꯤꯕꯁꯤꯅꯦ ꯑꯩꯅ꯫ ꯂꯣꯏꯔꯦ, ꯄꯨꯔꯥ ꯂꯣꯏꯅꯔꯦ꯫" ꯃꯆꯦꯒꯤ ꯋꯥꯍꯩꯗꯨꯗ ꯃꯅꯥꯎꯅ ꯑꯃꯨꯛ ꯁꯦꯝꯗꯣꯔꯛꯏ꯫ "ꯍꯩꯃꯥ, ꯑꯗꯨꯒꯤ ꯋꯥ ꯅꯠꯇꯦꯅꯦ ꯏꯆꯦ ꯅꯪꯕꯣ꯫ ꯌꯦꯡꯉꯣ, ꯑꯩꯁꯨ ꯆꯍꯤꯁꯤ 30 ꯍꯥꯏꯖꯤꯜꯂꯛꯂꯦ꯫ ꯁꯤꯐꯥꯎꯗ ꯑꯩꯒꯤꯁꯨ ꯇꯪꯗꯥꯡꯕ ꯑꯃ ꯈꯪꯗ ꯂꯩꯔꯦ꯫ ꯁꯤꯒꯨꯝꯕ ꯃꯌꯥꯝꯁꯦ ꯀꯔꯝ ꯍꯥꯏꯅ ꯇꯧꯗꯣꯏꯅꯣ? ꯏꯆꯦꯕꯨ ꯅꯨꯡꯁꯤꯗꯦ ꯍꯥꯏꯕ ꯅꯠꯇꯦ꯫ ꯍꯧꯖꯤꯛꯇꯤ ꯑꯩꯈꯣꯏ ꯁꯦꯇꯜ ꯇꯧꯕ, ꯏꯪꯅ ꯆꯤꯛꯅ ꯌꯨꯝ ꯑꯃ ꯄꯥꯟꯕ ꯃꯇꯝꯗꯣ ꯑꯣꯏꯔꯦ ꯍꯥꯏꯕꯅꯤ꯫ ꯁꯤꯗ ꯀꯔꯤꯒꯤ ꯃꯔꯤ ꯊꯥꯗꯠꯄꯅꯣ? ꯀꯔꯤꯒꯤ ꯂꯣꯏꯅꯕꯅꯣ ꯍꯥꯏꯁꯤꯕꯣ?" ꯀꯟꯅ ꯉꯥꯡꯅꯔꯤꯉꯩꯗꯨꯗ ꯀꯗꯣꯝꯗꯒꯤꯅꯣ ꯈꯪꯗꯦ, ꯂꯥꯏꯅ ꯏꯟꯁꯤꯜꯂꯛꯏꯕ꯭ꯔꯥ, ꯀꯦꯜꯚꯤꯟꯒꯤ ꯀꯣꯜ ꯂꯥꯛꯂꯦ꯫ ꯀꯦꯔꯣꯂꯤꯟꯗꯣ ꯄꯥꯏꯈꯠꯇꯦ꯫ ꯃꯅꯥꯎꯅꯨꯄꯤꯗꯨꯅ ꯇꯥꯞ ꯄꯥꯏꯈꯠꯂꯛꯏ꯫ "ꯍꯜꯂꯣ, ꯗꯥ ꯀꯦꯜꯚꯤꯟ?" ꯀꯦꯜꯚꯤꯟꯒ ꯑꯅꯤꯁꯦ ꯈꯪꯅꯕꯅꯤ꯫ "ꯕꯦ, ꯅꯣꯏ ꯆꯦꯗꯣ ꯑꯩꯅ ꯅꯍꯥꯟꯗꯒꯤ ꯀꯣꯜ ꯇꯧꯕꯅꯤ, ꯁꯨꯛꯄꯥꯏ ꯄꯥꯏꯗꯦ꯫ ꯀꯩꯗꯧꯔꯦ ꯍꯥꯏꯕꯅꯣ ꯃꯥꯕꯣ? ꯑꯩꯅ ꯁꯣꯝꯗ ꯃꯊꯥ ꯇꯥꯈꯠꯇꯅ ꯁꯥꯔꯦ꯫ ꯍꯌꯦꯡ ꯊꯣꯛꯂꯛꯄꯒꯤ ꯇꯤꯀꯦꯠ ꯀꯛꯑꯕꯅꯦ꯫" "ꯀꯩꯁꯨ ꯇꯧꯗꯦꯗ, ꯗꯥ ꯀꯦꯜꯚꯤꯟ, ꯉꯥꯏꯍꯥꯛꯇ ꯄꯥꯏꯕꯤꯌꯨ꯫" ꯃꯄꯥꯟꯗ ꯊꯣꯛꯂꯛꯂꯦ꯫ ꯃꯈꯥ ꯇꯥꯔꯛꯏ꯫ "ꯗꯥ ꯀꯦꯜꯚꯤꯟ, ꯑꯩꯈꯣꯏ ꯆꯦꯒ ꯅꯣꯏ ꯑꯅꯤꯁꯦ ꯀꯃꯥꯏꯅ ꯇꯧꯕꯅꯣ? ꯇꯁꯦꯡꯅ ꯅꯨꯡꯁꯤꯅꯔꯤꯕ꯭ꯔꯥ ꯅꯠꯇ꯭ꯔꯒꯅ ꯗꯤꯜ ꯂꯦꯟꯅꯔꯤꯕ꯭ꯔꯣ?" "ꯀꯩꯅꯣ ꯕꯦ, ꯅꯪ ꯍꯥꯏꯗꯨꯕꯣ? ꯑꯩꯅ ꯁꯨꯇꯤ ꯊꯣꯛꯂꯛꯇꯣꯏꯁꯦ ꯀꯔꯤꯒꯤꯅꯣ? ꯑꯩ ꯁꯣꯝꯗ ꯊꯕꯛ ꯁꯨꯇꯤ ꯂꯧꯕ ꯌꯥꯄꯣꯟꯇꯦꯅꯦ꯫ ꯏꯃꯔꯖꯦꯟꯁꯤꯅꯤ ꯍꯥꯏꯖꯤꯜꯂꯒ ꯊꯣꯛꯂꯛꯇꯣꯏꯅꯤ꯫ ꯁꯤ ꯃꯔꯝ ꯀꯔꯤꯒꯤꯅꯣ?" "ꯐꯔꯦ, ꯗꯥ ꯀꯦꯜꯚꯤꯟ, ꯑꯩ ꯋꯥꯁꯤ ꯆꯒꯠ ꯆꯒꯠ ꯌꯥꯝ ꯀꯣꯏꯊꯣꯛꯑꯔꯣꯏꯒꯦ꯫ ꯗꯥ ꯀꯦꯜꯚꯤꯟ, ꯑꯩꯈꯣꯏ ꯆꯦꯁꯦ ꯃꯁꯥ ꯋꯥꯏ ꯁꯪꯗ꯭ꯔꯦ꯫ ꯌꯨꯝꯗ ꯂꯥꯟ ꯇꯥꯅꯔꯦ꯫ ꯗꯥ ꯀꯦꯜꯚꯤꯟ ꯀꯔꯤ ꯈꯜꯂꯤꯒꯦ? ꯏꯃꯥꯅ ꯑꯉꯥꯡꯁꯤꯒꯤ ꯃꯄꯥꯗ ꯂꯨꯍꯣꯡꯒꯦ ꯍꯥꯏꯕ꯭ꯔꯥ? ꯅꯠꯇ꯭ꯔꯒꯅ ꯏꯃꯥꯅ ꯄꯤꯕ ꯅꯨꯄꯥ ꯑꯃꯗ ꯍꯦꯛꯇ ꯂꯩꯔꯒꯦ ꯍꯥꯏꯕ꯭ꯔꯥ ꯍꯪꯅꯔꯤ꯫ ꯗꯥ ꯀꯦꯜꯚꯤꯟꯒꯤꯁꯨ ꯍꯧꯖꯤꯛ ꯑꯅꯤꯡ ꯑꯄꯥꯝꯕꯗꯣ ꯍꯥꯏꯔꯣ꯫ ꯑꯗꯨꯒꯤ ꯃꯇꯨꯡ ꯏꯟꯅ ꯑꯩꯈꯣꯏ ꯊꯕꯛ ꯇꯧꯔꯒꯦ꯫" ꯌꯥꯝ ꯄꯥꯈꯠꯅ ꯄꯥꯎꯁꯦ ꯍꯥꯏꯔꯨꯕꯅꯤ, ꯑꯗꯨꯕꯨ ꯀꯦꯜꯚꯤꯟꯗꯤ ꯌꯥꯝ ꯊꯤꯅ ꯍꯔꯥꯎꯔꯛꯏ꯫ "ꯀꯩꯅꯣ ꯕꯦ, ꯑꯁꯦꯡꯕ꯭ꯔꯣ? ꯀꯔꯤꯒꯤ ꯑꯩꯗꯤ ꯑꯩꯒꯤ ꯅꯨꯄꯤ ꯑꯉꯥꯡꯗꯤ ꯃꯤꯉꯣꯟꯗ ꯄꯤꯗꯣꯏꯕ? ꯅꯆꯦꯗ ꯑꯩꯅꯗꯤ ꯂꯨꯍꯣꯡꯉꯁꯤ, ꯏꯪꯅ ꯂꯩꯔꯁꯤ ꯍꯥꯏꯕ ꯀꯨꯏꯔꯕꯅꯤ꯫ ꯅꯆꯦꯅ ꯌꯥꯗꯕ ꯈꯛꯇꯅꯤ꯫ ꯍꯌꯦꯡꯃꯛ ꯊꯣꯛꯂꯛꯑꯒ ꯂꯨꯍꯣꯡꯂꯁꯤ ꯍꯥꯏꯕ꯭ꯔꯥ, ꯀꯣꯔꯠ ꯃꯦꯔꯦꯖ ꯇꯧꯔꯁꯤ ꯍꯥꯏꯕ꯭ꯔꯥ, ꯑꯄꯥꯝꯕꯗꯨꯗ ꯍꯦꯛꯇ ꯍꯥꯏꯌꯨ ꯍꯥꯏꯌꯨ ꯅꯆꯦꯗ꯫ ꯀꯔꯤꯒꯤ ꯃꯥꯅ ꯃꯊꯥ ꯁꯥꯒꯗꯣꯔꯤꯕꯅꯣ? ꯑꯩ ꯁꯤꯕ ꯅꯠꯇꯦ ꯀꯩꯅꯣꯅꯦ꯫" ꯋꯥꯗꯨ ꯇꯥꯕꯗ ꯕꯦꯗꯨ ꯍꯔꯥꯎꯕꯅ ꯂꯣꯏꯈ꯭ꯔꯦ꯫ ꯑꯗꯨꯕꯨ ꯃꯍꯥꯛ ꯑꯃꯨꯛꯇꯪꯗꯤ ꯍꯪꯂꯛꯏ, "ꯗꯥ ꯀꯦꯜꯚꯤꯟ, ꯅꯪ ꯏꯆꯦꯒꯤ ꯄꯥꯁꯇꯤ ꯈꯪꯉꯤꯀꯣ?" "ꯀꯔꯤ ꯄꯥꯁꯅꯣ? ꯃꯥꯒꯤ ꯂꯨꯍꯣꯡꯂꯝꯕꯒꯤ ꯋꯥꯔꯤꯗꯨꯔꯥ? ꯑꯁ, ꯑꯗꯨ ꯗꯔꯀꯥꯔ ꯇꯥꯗꯦ꯫ ꯑꯩꯗꯤ ꯃꯥ ꯅꯨꯡꯁꯤꯕꯅꯤ ꯕꯦ꯫ ꯍꯧꯖꯤꯛꯇꯤ ꯏꯆꯥ ꯑꯃꯁꯨ ꯌꯥꯎꯒꯗꯧꯔꯦ꯫ ꯑꯩꯗꯤ ꯀꯝꯄꯦꯇꯤꯕꯤꯂꯤꯇꯤꯗ ꯌꯦꯡꯕ ꯃꯤꯗꯥꯅꯤ꯫ ꯃꯥꯃꯨꯛ ꯁꯛ ꯀꯥꯛꯄ ꯅꯨꯄꯤ ꯑꯩ ꯊꯦꯡꯅꯗ꯭ꯔꯤ꯫ ꯑꯩꯅ ꯍꯦꯛ ꯄꯥꯝꯕꯗꯨꯃꯛꯅꯤ꯫ ꯄꯥꯁ ꯍꯥꯏꯕꯁꯤꯗꯤ ꯃꯤ ꯂꯣꯏꯅꯃꯛꯀꯤ ꯂꯩꯕ ꯉꯥꯛꯇꯅꯤ꯫ ꯅꯆꯦꯗꯣ ꯐꯣꯟ ꯄꯥꯏꯔꯣ ꯍꯥꯏꯌꯨ꯫ ꯑꯩ ꯂꯩꯔꯤꯉꯩꯗ ꯃꯥꯅ ꯀꯔꯤꯒꯤ ꯃꯊꯥ ꯁꯥꯔꯤꯅꯣ ꯍꯥꯏꯌꯨ꯫" "ꯐꯔꯦ, ꯑꯗꯨꯗꯤ ꯗꯥ ꯀꯦꯜꯚꯤꯟ, ꯍꯌꯦꯡꯁꯦ ꯂꯥꯛꯄꯤꯔꯣ꯫" "ꯐꯔꯦ꯫" ꯀꯦꯜꯚꯤꯟꯒꯤ ꯍꯔꯥꯎꯕꯒꯤ ꯉꯝꯈꯩ ꯂꯩꯇ꯭ꯔꯕꯅꯤ꯫ ꯀꯦꯔꯣꯂꯤꯟꯁꯦ ꯃꯥꯅ ꯌꯥꯝ ꯊꯤꯅ ꯄꯥꯝꯖꯕꯅꯤ꯫ ꯍꯧꯖꯤꯛꯇꯤ ꯃꯥꯒꯤ ꯄꯨꯔꯥ ꯑꯣꯏꯔꯅꯤ ꯍꯥꯏꯕꯒꯤ ꯀꯟꯐꯔꯝ ꯇꯥꯔꯕꯅꯤꯅ ꯃꯍꯥꯛ ꯂꯩꯐꯝ ꯈꯪꯗ꯭ꯔꯦ꯫ ꯅꯣꯡꯉꯥꯜꯍꯟꯅꯤꯡꯕꯅ ꯂꯣꯏꯔꯦ꯫ ꯃꯍꯦꯟꯗꯣ ꯍꯟꯖꯤꯟꯃꯜꯂꯛꯇꯕꯗꯨꯗꯗꯤ ꯌꯥꯏꯃꯅ ꯉꯁꯤ ꯗꯥꯏꯔꯦꯛ ꯀꯣꯜ ꯇꯧꯔꯛꯂꯦ꯫ ꯀꯨꯏꯔꯕꯅꯤ ꯑꯅꯤꯁꯤ ꯐꯣꯟꯗꯒ ꯋꯥꯔꯤ ꯁꯥꯈꯤꯗꯕ꯫ ꯃꯍꯦꯟꯗꯣ ꯃꯊꯟꯇ ꯑꯆꯤꯛꯄ ꯃꯐꯝ ꯑꯃꯗ ꯐꯝꯗꯨꯅ ꯂꯩꯔꯝꯕꯅꯤ꯫ ꯏꯀꯥꯏ ꯅꯨꯡꯁꯤ ꯌꯥꯅꯔꯕ ꯃꯥꯒꯤ ꯄꯨꯟꯁꯤꯗ ꯊꯦꯝꯖꯤꯟꯅꯅꯕ ꯃꯊꯟꯇ ꯀꯟꯅ ꯍꯣꯠꯅꯔꯝꯕꯅꯤ꯫ ꯃꯌꯥꯝꯕꯒꯤ ꯀꯣꯜ ꯂꯥꯛꯄꯗꯨꯗ ꯏꯊꯛ ꯊꯛꯀꯠꯈ꯭ꯔꯦ꯫ ꯑꯍꯥꯟꯕꯒꯤꯁꯨ ꯈꯟꯖꯥꯅꯔꯤꯉꯩ ꯄꯥꯏꯍꯧꯗ꯭ꯔꯦ꯫ ꯑꯅꯤꯁꯨꯕ ꯑꯃꯃꯨꯛ ꯇꯧꯁꯤꯜꯂꯛꯄꯗꯨꯗꯗꯤ ꯄꯥꯏꯔꯛꯏ꯫ "ꯍꯜꯂꯣ, ꯅꯪ ꯀꯗꯥꯏꯗ ꯂꯩꯒꯦ? ꯊꯦꯡꯂꯦ, ꯆꯥꯛ ꯏꯁꯤꯡ ꯆꯥꯅꯕ ꯃꯌꯥꯝ ꯂꯣꯏꯅ ꯉꯥꯏꯅꯔꯦ꯫" "ꯆꯥꯕꯤꯔꯝꯂꯣ ꯇꯥꯆꯧ, ꯑꯩ ꯉꯥꯏꯍꯥꯛ ꯂꯩꯔꯒ ꯂꯥꯛꯑꯒꯦ꯫" "ꯑꯗꯨ ꯌꯥꯕ ꯋꯥ ꯅꯠꯇꯦ, ꯑꯉꯥꯡꯁꯤꯡꯁꯨ ꯉꯁꯥꯏꯗꯒꯤ ꯀꯔꯤꯃꯠꯇ ꯆꯥꯅꯗ꯭ꯔꯤꯕꯅꯤ꯫ ꯅꯪ ꯅꯇꯣꯝꯇ ꯑꯣꯏꯗ꯭ꯔꯕꯅꯤ ꯍꯧꯖꯤꯛꯇꯤ꯫ ꯅꯪꯒꯤ ꯃꯤꯠꯌꯦꯡ ꯃꯈꯥꯗ ꯂꯩꯔꯤꯕꯁꯤꯡꯒꯤꯁꯨ ꯅꯪ ꯈꯜꯂꯨ꯫ ꯅꯪꯅ ꯍꯦꯟꯅ ꯃꯅꯥꯛꯇ ꯂꯩꯗꯨꯅ ꯂꯦꯞꯀꯗꯕ ꯃꯇꯝꯁꯤꯗ ꯀꯔꯤꯒꯤ ꯅꯪꯅ ꯑꯗꯨꯝꯅ ꯆꯦꯜꯂꯤꯕꯅꯣ?" ꯃꯍꯦꯟꯅ ꯌꯥꯝꯅ ꯅꯨꯡꯉꯥꯏꯈꯤꯗꯕꯁꯤ ꯊꯥꯖꯅ ꯃꯥꯕꯨ ꯊꯥꯖꯗꯦ ꯈꯟꯈꯤꯕꯁꯤꯅꯤ꯫ ꯑꯗꯨꯅ ꯃꯥ ꯈꯨꯝꯂꯛꯏ, "ꯆꯍꯤ ꯑꯁꯨꯛ ꯌꯥꯝꯅ ꯂꯩꯃꯤꯟꯅꯔꯒ ꯇꯥꯆꯧ, ꯑꯩꯕꯨ ꯊꯥꯖꯗꯕ ꯃꯐꯝꯗꯨꯗ ꯑꯩ ꯂꯥꯛꯅꯤꯡꯗꯦ꯫" "ꯅꯪ ꯑꯗꯨ ꯍꯥꯏꯔꯛꯀꯅꯤ ꯍꯥꯏꯕ ꯑꯩ ꯉꯁꯥꯏꯅ ꯈꯪꯂꯕꯅꯤ꯫ ꯑꯃꯨꯛꯇꯪ ꯅꯇꯤꯟ ꯃꯨꯟꯅ ꯌꯣꯠꯊꯔꯒ ꯈꯟꯗꯨꯅ ꯌꯦꯡꯉꯨ꯫ ꯅꯪꯁꯨ ꯃꯥꯕꯨ ꯑꯇꯣꯞꯄ ꯂꯝꯂꯥꯟꯕ ꯑꯃꯒ ꯑꯗꯨꯒꯤ ꯐꯤꯕꯝꯗꯨꯗ ꯊꯦꯡꯅꯕ ꯃꯇꯝꯗ ꯅꯍꯥꯛ ꯀꯩꯗꯧꯒꯅꯤ? ꯑꯣꯏꯅꯕ, ꯁꯥꯎꯅꯤꯡꯕ, ꯄꯦꯟꯗꯕ, ꯅꯨꯡꯉꯥꯏꯇꯕ ꯄꯨꯝꯅꯃꯛꯁꯤꯡꯁꯤ ꯑꯩꯅ ꯈ꯭ꯋꯥꯏꯗꯒꯤ ꯅꯨꯡꯁꯤꯕ ꯃꯤꯁꯛ ꯑꯗꯨꯗ ꯂꯣꯏꯅ ꯎꯠꯄꯅꯤ꯫" ꯃꯇꯝꯗꯨꯗ ꯑꯆꯨꯝ ꯑꯔꯥꯟ ꯊꯤꯕ ꯉꯝꯗꯈꯩ ꯃꯁꯥꯒꯤ ꯃꯊ꯭ꯋꯥꯏ ꯃꯥꯡꯍꯟꯅꯕ ꯍꯣꯠꯅꯔꯛꯂꯤꯕꯤ ꯅꯨꯄꯤ ꯃꯆꯥꯗꯣ ꯅꯪꯕꯨ ꯀꯌꯥꯝ ꯅꯨꯡꯁꯤꯔꯝꯒꯅꯤ ꯈꯜꯂꯨ꯫ ꯅꯪꯒ ꯀꯥꯏꯅꯒꯅꯤ, ꯅꯪꯒ ꯂꯥꯞꯅꯒꯅꯤ, ꯅꯪꯅ ꯃꯤꯔꯥꯏꯕꯤꯔꯝꯒꯅꯤ ꯈꯟꯕꯗ ꯃꯊ꯭ꯋꯥꯏ ꯄꯥꯝꯃꯨꯗ꯭ꯔꯤꯕꯗꯣ ꯅꯪꯒꯤꯗꯃꯛ ꯃꯍꯥꯛꯅ ꯇꯧꯕ ꯉꯝꯂꯣꯏꯗꯕꯁꯤ ꯀꯔꯤꯅꯣ? ꯃꯗꯨꯃꯁꯨ ꯅꯪ ꯃꯨꯟꯅ ꯈꯪ꯫ ꯃꯁꯤ ꯑꯩꯅ ꯅꯪꯉꯣꯟꯗ ꯇꯥꯛꯐꯝ ꯊꯣꯛꯇꯦ꯫ ꯅꯪꯁꯨ ꯑꯉꯥꯡ ꯅꯠꯇ꯭ꯔꯕꯅꯤ꯫ ꯅꯨꯄꯤ ꯑꯃꯒꯤꯗꯤ ꯃꯄꯨꯔꯣꯏꯕꯁꯤ ꯊꯋꯥꯏꯅꯤ ꯍꯥꯏꯕꯁꯤ ꯅꯪ ꯈꯪꯉꯨ꯫ ꯍꯛꯆꯥꯡꯗꯤ ꯅꯨꯄꯤ ꯃꯁꯥꯒꯤ ꯑꯣꯏꯖꯔꯕꯁꯨ ꯊꯋꯥꯏꯗꯤ ꯃꯄꯨꯔꯣꯏꯕꯗꯨꯒꯤ ꯑꯣꯏꯔꯕꯅꯤ꯫ ꯃꯈꯣꯏꯅ ꯆꯠꯂꯤꯕ, ꯆꯥꯔꯤꯕ, ꯍꯤꯡꯂꯤꯕ ꯄꯨꯝꯅꯃꯛꯁꯦ ꯃꯄꯨꯔꯣꯏꯕꯗꯨꯒꯤ ꯑꯁꯥꯗꯅꯤ꯫ ꯑꯗꯨꯅꯅꯤ ꯃꯄꯨꯔꯣꯏꯕ ꯂꯩꯇ꯭ꯔꯕꯤ ꯅꯨꯄꯤ ꯑꯃꯅ ꯃꯥꯡꯈ꯭ꯔꯒꯅ ꯑꯥ ꯌꯧꯅ ꯈꯝ ꯊꯦꯡꯅ ꯃꯥꯡꯂꯤꯕ, ꯑꯗꯨꯒ ꯀꯟꯈꯠꯈ꯭ꯔꯒꯅ ꯁꯤꯕ ꯅꯥꯕ ꯈꯪꯗꯈꯩ ꯅꯨꯡꯒꯨꯝ ꯀꯟꯈꯤꯗꯨꯅ ꯈ꯭ꯋꯥꯏꯗꯒꯤ ꯃꯊꯃꯣꯏ ꯀꯟꯕꯤ, ꯊꯧꯅꯥ ꯂꯩꯕꯤ ꯑꯣꯏꯈ꯭ꯔꯤꯕꯁꯦ꯫ ꯑꯗꯨꯝꯅ ꯑꯣꯟꯅ ꯇꯩꯅꯕ ꯊꯕꯛ ꯇꯧꯕꯒꯤ ꯁꯔꯨꯛ ꯌꯨꯝꯗ ꯊꯨꯅ ꯂꯥꯛꯎ꯫ ꯑꯉꯥꯡꯁꯤꯡꯁꯤꯒꯤ ꯃꯅꯥꯛꯇ ꯆꯪꯗꯨꯅ ꯅꯪ ꯂꯩꯔꯤ ꯍꯥꯏꯕꯒꯤ ꯊꯧꯅꯥꯗꯣ ꯄꯤꯌꯨ꯫ ꯏꯃꯨꯡꯁꯤꯒꯤ ꯃꯤꯑꯣꯏ ꯄꯨꯝꯕꯅ ꯅꯪꯕꯨ ꯉꯥꯏꯗꯨꯅ ꯂꯩꯔꯤ꯫ ꯇꯥꯆꯧꯅ ꯅꯪꯕꯨ ꯉꯥꯏꯔꯤ꯫ ꯂꯥꯛꯎ꯫ ꯃꯍꯦꯟꯗꯣ ꯃꯥꯒꯤ ꯉꯁꯥꯏꯈꯩ ꯂꯩꯔꯝꯕ ꯃꯨꯠꯁꯤꯡꯗꯣ ꯂꯣꯏꯅ ꯍꯣꯡꯗꯣꯛꯈꯤꯗꯨꯅ ꯑꯇꯣꯞꯄ ꯃꯨꯠ ꯑꯃꯗ ꯂꯥꯛꯂꯦ꯫ ꯃꯌꯥꯝꯕꯒꯤ ꯅꯨꯡꯁꯤꯅ ꯍꯥꯏꯔꯛꯄ ꯋꯥꯍꯩꯁꯤꯡꯁꯤ ꯇꯥꯈꯤꯗꯕ ꯀꯨꯏꯔꯕ ꯃꯅꯥꯎꯅꯨꯄꯥꯅꯤ꯫ ꯃꯌꯥꯝꯕꯒꯤ ꯉꯁꯤꯒꯤ ꯋꯥꯍꯩꯁꯤꯡꯁꯤꯗ ꯃꯥꯒꯤ ꯊꯃꯣꯏ ꯂꯣꯏꯅ ꯄꯦꯠꯊꯈ꯭ꯔꯦ꯫ "ꯆꯥꯛ ꯊꯤꯌꯨ ꯍꯥꯏꯕꯤꯔꯝꯂꯣ ꯇꯥꯆꯧ, ꯑꯩꯁꯨ ꯄꯨꯛ ꯂꯥꯝꯕꯅ ꯂꯣꯏꯔꯦ꯫ ꯑꯩ ꯂꯥꯛꯂꯒꯦ꯫ ꯍꯥꯏꯗꯤ ꯍꯥꯏꯗꯤ, ꯊꯨꯅ ꯌꯧꯔꯛꯂꯒꯦ꯫" ꯌꯥꯏꯃꯔꯟꯗꯣ ꯅꯣꯛꯐꯦꯠ ꯇꯧꯔꯒ ꯐꯣꯟꯗꯨ ꯊꯝꯂꯛꯂꯦ꯫ ꯑꯅꯤꯃꯛꯀꯤ ꯃꯤꯠꯇ ꯏꯔꯥ ꯂꯣꯏꯅ ꯆꯦꯜꯂꯕꯅꯤ꯫ ꯉꯁꯤꯒꯤ ꯅꯨꯃꯤꯗꯥꯡꯁꯤꯗ ꯌꯥꯏꯃꯔꯟꯒꯤ ꯀꯥꯏꯔꯨꯔꯕ ꯏꯃꯨꯡ ꯂꯣꯏꯅ ꯄꯨꯟꯁꯤꯜꯂꯔꯦ ꯍꯥꯏꯕ ꯌꯥꯏ꯫ ꯌꯥꯏꯃꯔꯟꯗꯣ ꯏꯃꯨꯡꯗ ꯆꯪꯂꯛꯑꯒ ꯆꯥꯛ ꯊꯤꯅꯕ ꯇꯧꯔꯣ ꯍꯥꯏꯗꯨꯅ ꯂꯩꯁꯅꯥꯗ ꯍꯥꯏꯔꯝꯂꯒ ꯑꯗꯨꯗꯒꯤ ꯆꯨꯝꯗ꯭ꯔꯤꯡ ꯃꯄꯥꯒꯤ ꯃꯅꯥꯛꯇ ꯂꯥꯛꯂꯦ꯫ ꯃꯃꯥꯒ ꯃꯄꯥꯒꯗꯣ ꯃꯈꯣꯏꯒꯤ ꯀꯥꯗ ꯁꯣꯐꯥꯗꯨꯗ ꯐꯝꯂꯒ ꯀꯔꯤ ꯋꯥꯔꯤꯅꯣ ꯑꯃ ꯁꯥꯟꯅꯔꯝꯕꯅꯤ꯫ ꯃꯆꯥꯅꯨꯄꯥꯅ ꯏꯊꯥ ꯊꯥꯖꯗꯗꯅ ꯆꯪꯁꯤꯜꯂꯛꯄꯗꯨ ꯎꯕꯗ ꯑꯅꯤꯃꯛꯇꯨ ꯌꯦꯡꯂꯛꯏ꯫ ꯃꯃꯥꯅ, "ꯏꯕꯨꯡꯉꯣ, ꯀꯩꯗꯧꯔꯦ? ꯀꯩꯗꯧꯔꯤꯅꯣ ꯅꯣꯏ ꯑꯅꯤꯕꯣ? ꯇꯤꯚꯤꯒꯁꯤ ꯈꯔ ꯊꯥꯔꯒ ꯌꯦꯡꯕ ꯌꯥꯗ꯭ꯔꯣ? ꯃꯊꯥ ꯁꯥꯕ ꯋꯥꯔꯤ ꯉꯥꯛꯇ ꯁꯥꯗꯨꯅ ꯂꯩꯔꯕ꯭ꯔꯣ?" ꯑꯁꯤ ꯍꯥꯏꯔꯒ ꯃꯄꯥꯅ ꯐꯝꯂꯤꯕꯗꯨꯒꯤ ꯃꯅꯥꯛꯇ ꯆꯪꯁꯤꯟꯈ꯭ꯔꯒ ꯃꯄꯥꯒꯤ ꯃꯈꯣꯡ ꯃꯌꯥꯗꯨꯗ ꯃꯈꯥꯗ ꯑꯗꯨꯝ ꯐꯝꯊꯈ꯭ꯔꯦ꯫ ꯃꯄꯥ ꯃꯆꯥ ꯑꯁꯤ ꯅꯍꯥꯟ ꯃꯄꯥꯅ ꯐꯨꯔꯨꯕ ꯅꯨꯃꯤꯠꯇꯨꯗꯒꯤ ꯋꯥ ꯉꯥꯡꯅꯗ꯭ꯔꯤꯕꯅꯤ꯫ ꯑꯍꯜ ꯏꯕꯨꯡꯉꯣ ꯆꯤꯡꯈꯩ ꯂꯥꯛꯄꯗꯣ ꯃꯆꯥꯒꯤ ꯃꯇꯧꯗꯨꯅ ꯉꯥꯎꯈ꯭ꯔꯗꯨꯅ ꯁꯠ ꯍꯥꯏꯔꯛꯏ, "ꯃꯊꯛꯇ ꯐꯝꯃꯨꯗꯅ, ꯁꯤꯗ ꯅꯥꯀꯟꯁꯤꯗ ꯐꯝꯃꯨ꯫" "ꯌꯥꯅꯤ," ꯍꯥꯏꯔꯒ ꯌꯥꯏꯃꯔꯟꯅ ꯃꯄꯥꯒꯤ ꯐꯥꯏꯒꯟꯗꯨꯗ ꯉꯥꯊꯔꯛꯏ꯫ ꯍꯤꯌꯥꯏꯅꯨꯁꯨ ꯆꯤꯡꯈꯩ ꯂꯥꯛꯄꯁꯨ ꯃꯃꯤꯠ ꯃꯅꯥ ꯂꯣꯏꯅ ꯂꯪꯊꯣꯛꯂꯕꯅꯤ꯫ ꯌꯥꯏꯃꯔꯟꯅ, "ꯑꯁꯣꯝꯒꯤ ꯌꯨꯝꯗꯣ ꯅꯨꯡꯗꯤ ꯌꯥꯝ ꯅꯨꯡꯁꯤ, ꯑꯗꯨꯕꯨ ꯃꯗꯨ ꯏꯆꯦꯗ ꯄꯤꯈ꯭ꯔꯁꯤ꯫ ꯃꯥꯒꯤ ꯅꯨꯄꯥꯗꯨꯁꯨ ꯁꯦꯜ ꯌꯥꯝꯅ ꯊꯣꯛꯄ ꯀꯩꯁꯨ ꯑꯣꯏꯗꯕꯒ ꯌꯨꯝ ꯏꯪꯈꯣꯜ ꯑꯃ ꯂꯩꯁꯤꯟꯕ ꯍꯥꯏꯕꯁꯤ ꯋꯥꯅ ꯊꯣꯛꯂꯝꯒꯅꯤ ꯕꯕꯥ꯫ ꯃꯈꯣꯏꯒꯤ ꯅꯨꯄꯥ ꯃꯌꯨꯝꯗꯨ ꯃꯤꯁꯨ ꯌꯥꯝꯕꯅꯤ, ꯌꯥꯝꯅꯁꯨ ꯆꯤꯟꯅ ꯎꯕꯅꯤ꯫ ꯑꯗꯨꯅ ꯑꯗꯨ ꯏꯆꯦꯒꯤ ꯃꯃꯤꯡꯗ ꯑꯣꯟꯕꯤꯔꯣ꯫ ꯑꯩꯈꯣꯏ ꯁꯤꯗ ꯄꯨꯟꯅ ꯂꯩꯔꯁꯤ꯫ ꯑꯩꯈꯣꯏꯒꯤ ꯑꯔꯤꯕ ꯄꯣꯠꯆꯩꯁꯤꯡ ꯑꯃꯗꯤ ꯃꯔꯨ ꯑꯣꯏꯕꯁꯤꯡꯗꯣ ꯁꯤꯗ ꯄꯨꯔꯛꯅꯕ ꯇꯧꯔꯁꯤ꯫ ꯕꯕꯥꯅ ꯌꯥꯔꯗꯤ ꯍꯌꯦꯡꯃꯛ ꯍꯦꯛꯇ ꯄꯣꯠꯆꯩ ꯍꯣꯟꯕ ꯍꯧꯅꯕ ꯇꯧꯔꯁꯤ꯫ ꯕꯕꯥꯅ ꯌꯥꯅꯤꯡꯒꯗ꯭ꯔꯥ ꯌꯥꯅꯤꯡꯉꯣꯏꯗ꯭ꯔꯥ ꯍꯥꯏꯕꯗꯨꯗꯤ ꯅꯆꯥ ꯈꯪꯖꯗ꯭ꯔꯦ꯫ ꯑꯗꯨꯒ ꯑꯃꯅ, ꯍꯟꯗꯛꯃꯨꯛꯇꯤ ꯌꯥꯏꯃꯔꯟꯒꯤ ꯈꯨꯏꯕ ꯍꯧꯔꯕ ꯃꯄꯥꯒꯤ ꯃꯈꯨꯠ ꯑꯗꯨ ꯄꯥꯏꯔꯛꯂꯦ꯫ ꯆꯤꯡꯈꯩ ꯂꯥꯛꯄꯗꯣ ꯃꯇꯨ ꯈ꯭ꯌꯥꯎ ꯆꯨꯡꯉꯤ꯫ ꯉꯁꯤ ꯐꯥꯎꯕꯁꯤꯗ ꯅꯆꯥꯅ ꯋꯥꯈꯜ ꯈꯟꯊꯕ ꯉꯝꯗꯅ ꯇꯧꯈꯤꯕ, ꯉꯥꯡꯈꯤꯕ ꯄꯨꯝꯅꯃꯛ ꯑꯗꯣ ꯑꯩ ꯂꯥꯜꯂꯤ ꯕꯕꯥ꯫ ꯃꯤꯒꯤ ꯑꯁꯣꯏꯕꯕꯨ ꯁꯣꯜꯂꯕ ꯏꯃꯥ ꯏꯄꯥꯗ ꯑꯩꯅ ꯇꯥꯏꯅꯈꯤꯕꯗꯣ ꯑꯩ ꯂꯥꯜꯂꯦ ꯕꯕꯥ꯫ ꯃꯇꯨꯡꯗ ꯇꯨꯡꯒꯤ ꯄꯨꯟꯁꯤꯗ ꯑꯗꯨꯒꯨꯝꯕ ꯀꯣꯛ ꯌꯥꯎꯗꯕ ꯊꯕꯛꯇꯣ ꯅꯆꯥ ꯑꯃꯨꯛ ꯍꯟꯅ ꯇꯧꯖꯔꯣꯏ꯫ ꯑꯍꯜ ꯑꯣꯏꯔꯕ ꯏꯄꯥ ꯏꯃꯥꯒꯤ ꯈꯨꯠ ꯄꯥꯏꯗꯨꯅ ꯅꯆꯥꯅ ꯐꯖꯔꯕ ꯇꯥꯏꯕꯪꯄꯥꯜꯁꯦ ꯆꯠꯃꯤꯟꯅꯒꯅꯤ꯫ ꯅꯆꯥꯁꯤꯡꯒꯤ ꯈꯨꯠ ꯄꯥꯏꯕꯤꯔꯒ ꯏꯃꯥ ꯕꯕꯥꯅ ꯇꯥꯏꯕꯪ ꯀꯨꯝꯍꯩ ꯌꯥꯎꯍꯜꯂꯛꯄꯒꯨꯝ, ꯅꯆꯥꯅꯁꯨ ꯏꯃꯥ ꯕꯕꯥꯒꯤ ꯈꯨꯠ ꯁꯝꯕꯤꯗꯨꯅ ꯑꯍꯜꯒꯤ ꯄꯨꯟꯁꯤꯕꯨ ꯅꯨꯡꯉꯥꯏꯅ ꯏꯪꯅ ꯂꯩꯍꯟꯒꯅꯤ ꯍꯥꯏꯕꯁꯦ ꯅꯆꯥꯒꯤ ꯋꯥꯁꯛꯅꯤ꯫" ꯃꯃꯥ ꯃꯄꯥꯅꯤ, ꯃꯆꯥꯒꯤ ꯋꯥꯍꯩ ꯑꯃꯗ ꯄꯨꯡꯄꯦꯟ ꯄꯦꯟꯖꯔꯤꯕꯅꯤ꯫ ꯑꯗꯨꯕꯨ ꯑꯁꯨꯛ ꯌꯥꯝꯕ ꯋꯥꯍꯩꯁꯤꯗꯗꯤ ꯀꯔꯝꯅ ꯇꯧꯔꯝꯒꯅꯤ, ꯀꯔꯤ ꯐꯥꯎꯔꯝꯒꯅꯤ? ꯃꯃꯥꯁꯨ ꯃꯄꯥꯁꯨ ꯑꯅꯤꯃꯛ ꯃꯆꯥꯒꯤ ꯅꯨꯡꯁꯤꯕꯗ ꯉꯥꯎꯔꯦ꯫ ꯆꯍꯤ 10ꯃꯨꯛꯁꯤ ꯃꯆꯥꯒꯤ ꯃꯥꯏꯊꯣꯡ ꯐꯥꯎꯕ ꯅꯤꯡꯊꯤꯅ ꯌꯦꯡꯕ ꯐꯪꯗꯅ ꯂꯥꯛꯄ ꯃꯄꯥꯗꯤ ꯑꯃꯨꯛꯀ ꯍꯦꯟꯅ ꯉꯥꯎꯔꯦ꯫ ꯅꯨꯄꯥ ꯑꯣꯏꯔꯨꯕꯅꯤꯅ ꯄꯦꯟꯅ ꯀꯞꯊꯣꯛꯄꯁꯨ ꯉꯝꯗ ꯃꯊꯃꯣꯏꯗꯨ ꯅꯤꯛꯂꯛꯂꯕꯅꯤ꯫ ꯑꯗꯨꯕꯨ ꯃꯆꯥꯒꯤ ꯃꯈꯨꯠꯇꯣ ꯆꯦꯠꯅ ꯄꯥꯏꯁꯤꯜꯂꯛꯂꯒ ꯍꯥꯏꯔꯛꯏ, "ꯃꯃꯥ, ꯑꯩꯒꯤ ꯐꯣꯟꯗꯣ ꯄꯨꯔꯛꯎ꯫ ꯏꯕꯦꯝꯃꯗꯁꯨ ꯐꯣꯟ ꯇꯧꯒꯦ꯫ ꯑꯗꯨꯒꯅꯦ, ꯎꯀꯤꯜꯗꯁꯨ ꯐꯣꯟ ꯇꯧꯒꯦ꯫ ꯆꯦ ꯁꯦꯝꯃꯨ ꯍꯥꯏꯒꯦ꯫ ꯌꯨꯝꯗꯣ ꯏꯕꯦꯝꯃꯗ ꯄꯤꯔꯅꯤ꯫ ꯑꯩ ꯏꯆꯥꯒ ꯁꯤꯗꯅꯦ ꯏꯪꯅ ꯂꯩꯔꯅꯤ꯫" ꯅꯨꯡꯁꯤꯕꯅ ꯊꯨꯝꯍꯜꯂꯕ ꯑꯍꯤꯡ ꯑꯃ ꯉꯁꯤꯒꯤ ꯑꯍꯤꯡꯁꯤꯅ ꯄꯤꯔꯦ ꯍꯥꯏꯕ ꯌꯥꯏ꯫ ꯂꯩꯁꯅꯥꯁꯨ ꯆꯥꯛ ꯊꯤꯔꯦ꯫ ꯃꯍꯦꯟꯁꯨ ꯌꯧꯔꯛꯂꯦ ꯍꯥꯏꯕ ꯆꯪꯂꯛꯄꯗ ꯃꯄꯨꯔꯣꯏꯕꯒ ꯃꯃꯥꯒ ꯃꯄꯥꯒꯅ ꯇꯧꯔꯝꯂꯤꯕ ꯐꯤꯕꯝꯗꯨꯗ ꯃꯃꯤꯠꯇꯨꯗꯒꯤ ꯃꯄꯤ ꯇꯥꯔꯕꯅꯤ꯫ ꯃꯕꯨꯛꯇ ꯈꯜꯂꯛꯏ, "ꯑꯩꯒꯤ ꯅꯨꯄꯥꯒꯤ ꯑꯁꯦꯡꯕ ꯃꯁꯛꯁꯤ ꯑꯁꯤ ꯑꯣꯏꯔꯦ꯫ ꯃꯄꯥꯟ ꯊꯣꯡꯗ ꯃꯍꯥꯛꯅ ꯃꯁꯛ ꯑꯃ ꯁꯦꯝꯖꯗꯨꯅ ꯊꯝꯂꯕꯁꯨ, ꯃꯅꯨꯡꯒꯤ ꯃꯥꯒꯤ ꯅꯨꯡꯁꯤꯕꯅ ꯌꯣꯝꯂꯕ ꯃꯁꯛ ꯑꯇꯣꯞꯄ ꯑꯃꯕꯨ ꯉꯁꯤꯗꯤ ꯑꯩꯁꯨ ꯎꯕ ꯐꯪꯖꯔꯦ꯫ ꯍꯦ ꯇꯥꯏꯕꯪ ꯃꯄꯨ, ꯄꯨꯟꯁꯤ ꯆꯨꯞꯄ ꯏꯃꯨꯡꯁꯦ ꯑꯁꯨꯝꯅ ꯏꯪꯅ ꯊꯝꯕ ꯑꯣꯏꯕꯤꯌꯨꯀꯣ꯫" ꯑꯗꯨ ꯈꯟꯕ ꯍꯦꯛ ꯂꯣꯏꯕꯒ ꯋꯥ ꯉꯥꯡꯒꯦ ꯍꯥꯏꯗꯅ ꯂꯩꯁꯅꯥꯅ ꯃꯌꯥ ꯀꯥꯊꯣꯔꯛꯂꯒ ꯑꯍꯥꯟꯕ ꯋꯥꯍꯩ ꯍꯥꯏꯒꯦ ꯇꯧꯕꯗ ꯃꯥꯒꯤ ꯃꯔꯩꯗꯣ ꯌꯥꯝ ꯁꯥꯊꯤꯅ ꯆꯤꯛꯊꯠꯈ꯭ꯔꯦ꯫ ꯑꯁ! ꯃꯑꯣꯡ ꯑꯃꯅꯤ, ꯏ ꯍꯦꯛ ꯊꯣꯛꯏ꯫